ꯕꯃꯛꯇꯗ ꯃꯔꯨꯞ ꯃꯌꯥꯝꯕꯨ ꯕꯤꯅꯣꯗ ꯂꯥꯏꯅ ꯈꯨꯔꯨꯝꯖꯔꯤ ꯉꯁꯤꯒꯤ ꯃꯊꯦꯜꯁꯤꯗꯤ ꯑꯩ ꯊꯔꯣꯏ ꯊꯣꯡꯕ ꯆꯥꯗꯣꯏꯅꯦ ꯑꯗꯨꯒ ꯊꯔꯣꯏ ꯊꯣꯡꯕ ꯆꯥꯔꯣ ꯍꯥꯏꯕꯁꯦ ꯌꯥꯝ ꯀꯨꯏꯔꯕꯅꯦꯕꯀꯣ ꯑꯩꯅ ꯁꯨꯝ ꯐꯔꯛ ꯇꯥꯅ ꯆꯥꯗ꯭ꯔꯦ ꯑꯗꯨꯝ ꯇꯥꯏ ꯑꯩꯒꯤꯗꯤ ꯃꯌꯥꯝꯅ ꯈꯪꯉꯤꯗꯨꯉꯥꯏ ꯐꯔꯛ ꯍꯦꯛꯇ ꯇꯥꯒꯜꯂꯦ ꯑꯗꯨꯅ ꯉꯁꯤꯗꯤ ꯊꯔꯣꯏ ꯊꯣꯡꯕ ꯆꯥꯔꯣ ꯍꯥꯏꯕꯁꯤ ꯑꯩꯒꯤ ꯀꯩꯅꯣ ꯆꯦꯅꯦꯜ ꯄꯥꯏꯕ ꯏꯅꯥꯎ ꯑꯦꯁ ꯄꯥꯎꯅꯝꯕ ꯃꯍꯥꯛꯀꯤ ꯆꯦꯅꯦꯜ ꯄꯥꯏꯕꯅꯦ ꯃꯥꯅꯁꯨ ꯊꯔꯣꯏ ꯊꯣꯡꯕ ꯆꯥꯔꯣ ꯍꯥꯏꯕꯁꯦ ꯌꯥꯝ ꯀꯨꯏꯔꯦ ꯑꯗꯨꯒ ꯃꯥꯒꯤꯁꯨ ꯁ꯭ꯀ꯭ꯔꯤꯟꯗ ꯍꯥꯞꯆꯔꯝꯒꯦ ꯃꯥꯒꯤ ꯆꯦꯅꯦꯜ ꯂꯩꯕꯅꯦ ꯃꯌꯥꯝ ꯌꯦꯡꯕꯤꯌꯣ ꯁꯞꯄꯣꯔꯠ ꯇꯧꯕꯤꯌꯣ ꯑꯗꯨꯒ ꯑꯃꯅ ꯆꯦꯅꯦꯜ ꯂꯩꯇꯕ ꯑꯩꯒꯤ ꯁꯕꯁꯀ꯭ꯔꯥꯏꯕꯔ ꯀꯣꯅꯣꯕꯥꯂꯥ ꯀꯣꯡꯒ꯭ꯔꯥꯏ ꯂꯥꯛꯄꯝ ꯃꯥꯅꯁꯨ ꯊꯔꯣꯏ ꯊꯣꯡꯕ ꯆꯥꯕꯤꯔꯣ ꯍꯥꯏꯕꯁꯦ ꯌꯥꯝ ꯀꯨꯏꯔꯕꯅꯦ ꯑꯩ ꯑꯗꯨꯗꯨꯅ ꯃꯌꯥꯝꯒꯤ ꯆꯥꯔꯣ ꯍꯥꯏꯕꯁꯦ ꯌꯥꯝ ꯈꯨꯗꯛꯇꯗꯤ ꯑꯩ ꯉꯝꯗꯦ ꯑꯗꯨꯝ ꯉꯝꯅꯤ ꯑꯗꯨꯗꯤ ꯍꯥꯏꯗꯣꯛꯏ ꯑꯗꯨ ꯍꯦꯛꯇ ꯉꯝꯗꯦ ꯑꯩꯒꯤ ꯁꯣꯝꯗ ꯄ꯭ꯔꯣꯕ꯭ꯂꯦꯝ ꯃꯌꯥꯝ ꯂꯩꯕꯗꯒꯤꯅꯤ ꯃꯌꯥꯝ ꯋꯥꯔꯧꯕꯤꯕ ꯌꯥꯗꯦ ꯑꯗꯨꯒ ꯑꯩꯅ ꯃꯌꯥꯝꯅ ꯁꯥ ꯆꯥꯔꯣ ꯍꯥꯏꯕꯗꯣ ꯑꯗꯨꯝꯕꯗꯤ ꯑꯩ ꯁꯥꯁꯦ ꯑꯩꯅ ꯆꯥꯗꯕꯅꯤꯅ ꯆꯥꯔꯛꯇꯕꯅꯦ ꯃꯌꯥꯝ ꯑꯗꯨꯒꯤꯗꯃꯛꯇꯁꯨ ꯋꯥꯔꯧꯕꯤꯒꯅꯣ ꯑꯗꯨꯒ ꯑꯃꯅ ꯑꯩꯒꯤ ꯅꯝꯕꯣꯜꯗꯒꯤ ꯏꯆꯦ ꯁꯨꯃꯇꯤ ꯂꯩꯃ ꯃꯥꯅꯁꯨ ꯊꯔꯣꯏ ꯊꯣꯡꯕ ꯆꯥꯔꯣꯅ ꯌꯥꯝ ꯀꯨꯏꯅ ꯍꯥꯏꯈ꯭ꯔꯕꯅꯦ ꯑꯩ ꯉꯁꯤꯗꯤ ꯍꯦꯛꯇ ꯊꯔꯣꯏ ꯊꯣꯡꯕꯁꯦ ꯃꯌꯥꯝ ꯄꯨꯂꯞ ꯄꯨꯟꯁꯤꯜꯂꯒ ꯆꯥꯔꯛꯑꯕꯅꯦ ꯑꯩꯒꯤ ꯉꯝꯖꯕ ꯈꯔꯗꯅꯤꯀꯣ ꯆꯥꯒꯗꯣꯏꯁꯦ ꯃꯌꯥꯝꯅ ꯌꯥꯝꯗꯦꯅꯁꯨ ꯈꯟꯕꯤꯒꯅꯣ ꯑꯗꯨꯒ ꯑꯩꯒꯤꯗꯤ ꯆꯝꯅ ꯁꯨꯝ ꯆꯥꯕ ꯚꯤꯗꯤꯑꯣꯅꯤꯅ ꯃꯌꯥꯝꯅ ꯅꯨꯡꯁꯤꯕꯤꯗꯨꯅ ꯌꯦꯡꯕꯤꯔꯤ ꯁꯞꯄꯣꯔꯠ ꯇꯧꯕꯤꯔꯤ ꯑꯁꯤꯒꯤꯗꯃꯛꯇꯁꯨ ꯃꯌꯥꯝꯕꯨ ꯊꯥꯒꯠꯆꯔꯤ ꯍꯥꯏꯅꯤꯡꯉꯥꯏ ꯂꯩꯇꯅ ꯑꯗꯨꯗꯤ ꯃꯌꯥꯝ ꯆꯥꯕ ꯍꯧꯔꯁꯦ ꯑꯩ ꯈꯨꯠꯇ ꯍꯥꯝꯖꯔꯛꯑꯕꯅꯦ ꯑꯗꯨꯒ ꯁꯤꯅ ꯊꯔꯣꯏ ꯂꯩꯔꯦ ꯊꯔꯣꯏꯁꯨ ꯊꯔꯣꯏ ꯑꯃ ꯃꯇꯨꯝ ꯇꯥꯕꯗꯣ ꯐꯪꯗ꯭ꯔꯦ ꯂꯥꯏ ꯊꯔꯣꯏ ꯑꯣꯏꯅ ꯐꯪꯉꯦ ꯍꯧꯖꯤꯛꯇꯤ ꯏꯁꯤꯡ ꯂꯩꯇꯦ ꯍꯥꯏꯗꯅ ꯊꯔꯣꯏ ꯐꯪꯗꯦ ꯑꯗꯨꯒ ꯁꯤꯅ ꯊꯔꯣꯏ ꯃꯍꯤꯅꯤ ꯑꯗꯨꯅ ꯃꯌꯥꯝ ꯄꯨꯟꯅ ꯆꯥꯃꯤꯟꯅꯔꯁꯦ ꯌꯥꯝ ꯀꯨꯏꯅꯒ ꯄꯦꯡ ꯄꯦꯡꯒ ꯇꯧꯔ ꯊꯥꯡ ꯆꯥꯊꯣꯛꯄ ꯑꯗꯨꯒ ꯗꯣꯛꯗꯣ ꯍꯦꯛ ꯂꯣꯏꯁꯟꯕ ꯑꯗꯨꯅ ꯐꯩ ꯑꯩꯒꯤ ꯃꯊꯦꯜ ꯁꯛꯇꯥꯁꯤꯗ ꯀꯅꯥꯅ ꯌꯦꯡꯕꯤꯗꯣꯏꯅꯣ ꯃꯌꯥꯝꯅ ꯅꯨꯡꯁꯤꯕꯤꯒꯗꯧꯕ ꯃꯉꯥꯏ ꯍꯥꯏꯕꯗꯤ ꯍꯩꯇꯦ ꯍꯥꯎꯍꯦ ꯃꯌꯥꯝꯅꯗꯤ ꯍꯥꯎꯁꯨ ꯍꯥꯎꯇꯅ ꯍꯥꯎꯋꯦ ꯍꯥꯏꯖꯤꯟꯕ ꯃꯥꯅꯤ ꯍꯥꯎꯋꯦ ꯁꯨꯝ ꯉꯝꯗꯔꯦ ꯇꯨ ꯊꯔꯣꯏ ꯎꯇꯨꯞꯃꯨꯛ ꯆꯥꯔꯒ ꯑꯍꯥꯟꯕ ꯗꯥꯎ ꯌꯥꯗꯦ ꯀꯛꯄ ꯌꯧꯗꯕꯩꯔ ꯈꯪꯗꯦ ꯁꯤꯃꯗꯨꯝ ꯌꯥꯝꯃꯦ ꯑꯩ ꯂꯥꯏ ꯊꯔꯣꯏꯁꯦ ꯀꯌꯥꯗꯤ ꯄꯥꯝꯗꯦꯕ ꯐꯪꯗꯕꯒꯤ ꯃꯌꯥꯝꯅ ꯊꯔꯣꯏ ꯆꯥꯔꯣ ꯍꯥꯏꯔ ꯑꯗꯨꯐꯥꯎ ꯆꯥꯔꯛꯇꯕꯅ ꯍꯥꯏꯅꯤꯅ ꯑꯩ ꯆꯥꯔꯛꯄꯅꯦꯕ ꯏꯁꯦꯡ ꯁꯦꯡꯅ ꯃꯍꯤꯁꯦ ꯈꯔ ꯅꯝꯂꯞ ꯇꯧꯕ ꯑꯩꯒꯤꯗꯤ ꯑꯗꯨꯒ ꯖꯔ ꯏꯪꯍꯟꯕ ꯁꯤꯅ ꯅꯨꯡꯉꯥꯏ ꯑꯩꯒꯤꯗꯤ ꯍꯥꯎꯈ꯭ꯔꯦꯗ ꯀꯩꯝ ꯆꯥꯗꯕ ꯏꯕꯣꯛꯁꯨ ꯌꯥꯝ ꯍꯥꯎꯔꯗꯤ ꯃꯌꯥꯝ ꯆꯥꯏꯁꯤꯗꯤ ꯀꯃꯥꯏꯅ ꯇꯧꯔꯝꯅꯤ ꯒ꯭ꯌꯥꯟ ꯇꯥꯅ ꯇꯞꯅ ꯑꯗꯨꯝ ꯍꯣꯠꯅꯔꯛꯀꯦ ꯃꯌꯥꯝ ꯀꯣꯛ ꯉꯥꯎ ꯊꯔꯣꯏꯗ ꯃꯃꯥꯏꯁꯦ ꯊꯔꯣꯏ ꯑꯃꯗꯨꯗꯤ ꯈꯔ ꯐꯤꯡꯂꯞ ꯆꯥꯏꯌꯦꯕ ꯇꯝꯅ ꯆꯥꯕ ꯌꯥꯗꯦ ꯃꯆꯥ ꯌꯥꯝ ꯌꯥꯎꯋꯦ ꯃꯃꯥꯏꯁꯨ ꯌꯥꯎꯋꯦ ꯆꯨꯞꯄ ꯅꯨꯡꯉꯥꯏꯇꯦ
lay thagala ane muktru bigi mapan ari bagi do khara sa saluba sab da lay thagala khara hanjan gara haung na ba na sem da kanu ya we do ba lay thagala akhom mi cha cha ri haw da haw ra du lay thagala muktru bi mapan gi kanu da saluba haw ra soi ba du si ko lại thổi sao vậy này đó thổi mất rồi này lấy cái lấy thằng là một thu phí mà bàn mà hay đoạt cho lụt đã mà nằm nụ xí nhập bên này hỏng nằm nè hấp được phơm chạy làผมใช้chânแบบนี้นะअदुदी मैम आईगी अरोइब चकोम लास्कोटी दे पेट के नाम गायगे कंग चाजरगे सिगी कनो मही जे कनो यावगरे मुक्तु भी मपान के अकंग द हाप द लई लोई थागले हाउन बरा तौरबु फिल्म तले मैम चाबस लोइसले दुगा नसिगी थरोय जा हाउनबो होनबदा इना मुक्थ्रुगी बिगी मपान अरिबदा सुगारगा हापुबदगी थरोय जा चांगमद्रे बलाई लोय थागत खरे अदुना मथंगी थरोयगी वीडियो समकपदा आई फजना म्याम येंग नुआयना बस सेमजरागे अदुना ngasiगी di nuaitrasu nuaitana म्यामना नुंगसी वीडियो से येंगबियो मसे आरिगा ngasigo नदी मरु म्यामबो बिनोद लाइना अमुकाना खुरुमजरी मथंगी नेक्स्ट वीडियो ngaibiramo।